ꯅꯣꯔꯠ ꯏꯁꯇꯒꯤ ꯂꯥꯛꯄ ꯑꯦꯛꯇꯔꯁꯤꯡ ꯕꯣꯂꯤꯋꯨꯗꯇ ꯑꯇꯣꯞꯄ ꯑꯦꯛꯇꯔꯁꯤꯡꯅ ꯐꯪꯕ ꯃꯐꯝ ꯑꯃꯗꯤ ꯄꯣꯄꯨꯂꯔꯤꯇꯤ ꯀꯩꯗꯧꯅꯨꯡꯗ ꯐꯪꯕ ꯉꯝꯗꯦ꯫ ꯅꯦꯠꯐ꯭ꯂꯤꯛꯁꯀꯤ ꯐꯤꯜꯝ ꯑꯦꯛꯁꯣꯟꯗ ꯃꯁꯤ ꯐꯖꯅ ꯎꯠꯈ꯭ꯔꯦ꯫ ꯍꯟꯗꯛ ꯏꯀꯨꯏ ꯀꯨꯏꯗꯅ ꯂꯥꯛꯈꯤꯕ ꯐꯤꯜꯝ ꯑꯅꯦꯛꯇꯁꯨ ꯅꯣꯔꯠ ꯏꯁꯀꯤ ꯃꯤꯁꯤꯡꯅ ꯊꯦꯡꯅꯕ ꯇ꯭ꯔꯣꯕꯜꯁꯤꯡ ꯎꯠꯈꯤ꯫ ꯑꯗꯨꯕꯨ ꯍꯧꯖꯤꯛ ꯇꯞꯅ ꯇꯞꯅ ꯕꯣꯂꯤꯋꯨꯗꯇ ꯇ꯭ꯔꯦꯟ ꯍꯣꯡꯂꯛꯂꯤ꯫ ꯕꯣꯂꯤꯋꯨꯗꯇ ꯅꯣꯔꯠ ꯏꯁꯀꯤ ꯑꯦꯛꯇꯔꯁꯤꯡꯁꯨ ꯐꯤꯗꯥ ꯑꯃ ꯐꯪꯕ ꯍꯧꯔꯦ꯫ ꯚꯤꯗꯤꯑꯣ ꯑꯁꯤꯒꯤ ꯃꯇꯦꯡꯅ ꯅꯣꯔꯠ ꯏꯁꯇꯒꯤ ꯂꯥꯛꯄ ꯕꯣꯂꯤꯋꯨꯗ ꯑꯦꯛꯇꯔꯁꯤꯡꯒꯤ ꯃꯔꯝꯗ ꯈꯪꯃꯤꯟꯅꯁꯤ꯫ ꯗꯦꯅꯤ ꯗꯦꯟꯖꯣꯛꯄꯥ꯫ ꯕꯣꯂꯤꯋꯨꯗꯇ ꯅꯦꯒꯦꯇꯤꯚ ꯔꯣꯜꯒꯤ ꯃꯇꯥꯡꯗ ꯍꯥꯏꯔꯕꯗ ꯗꯦꯅꯤ ꯗꯦꯟꯖꯣꯛꯄꯥꯒꯤ ꯃꯃꯤꯡ ꯁꯣꯏꯗꯅ ꯅꯤꯡꯁꯤꯡꯒꯅꯤ꯫ ꯃꯍꯥꯛꯀꯤ ꯂꯥꯎꯗ ꯚꯣꯏꯁ ꯑꯃꯗꯤ ꯒ꯭ꯔꯦꯠ ꯑꯦꯛꯇꯤꯡꯅ ꯃꯤꯌꯥꯝꯒꯤ ꯄꯨꯛꯅꯤꯡ ꯆꯤꯡꯁꯤꯟꯈꯤ꯫ ꯗꯦꯅꯤ ꯗꯦꯟꯖꯣꯛꯄꯥꯅ ꯅꯦꯒꯦꯇꯤꯚ ꯔꯣꯜꯒ ꯂꯣꯏꯅꯅ ꯄꯣꯖꯤꯇꯤꯚ ꯔꯣꯜꯁꯨ ꯇꯧꯔꯝꯃꯤ꯫ ꯗꯦꯅꯤ 80ꯗꯒꯤ 90ꯒꯤ ꯗꯤꯀꯦꯠ ꯐꯥꯎꯕ ꯐꯦꯃꯁ ꯚꯤꯂꯦꯟ ꯑꯣꯏꯔꯝꯃꯤ꯫ ꯃꯍꯥꯛꯅ ꯄꯥꯄꯤ, ꯕꯟꯗꯤꯁ ꯑꯃꯗꯤ ꯗ ꯕꯔꯅꯤꯡ ꯇ꯭ꯔꯦꯟꯒꯨꯝꯕ ꯕꯦꯁ ꯃꯨꯚꯤꯁꯤꯡꯗ ꯊꯕꯛ ꯇꯧꯈꯤ꯫ ꯗꯦꯅꯤ ꯗꯦꯟꯖꯣꯛꯄꯥ ꯁꯤꯛꯀꯤꯝꯒꯤ ꯒꯦꯡꯇꯣꯛꯇꯒꯤꯅꯤ꯫ ꯃꯍꯥꯛ ꯍꯟꯗꯛ ꯂꯥꯛꯈꯤꯕ ꯐꯤꯜꯝ ꯃꯅꯤꯀꯔꯅꯤꯀꯥ, ꯗ ꯀ꯭ꯋꯤꯟ ꯑꯣꯐ ꯖꯥꯟꯁꯤꯗꯁꯨ ꯎꯕ ꯐꯪꯈꯤ꯫ ꯗꯦꯅꯤꯕꯨ ꯚꯥꯔꯠꯀꯤ ꯍꯥꯏꯌꯦꯁ ꯑꯣꯅꯔ ꯄꯗꯃ ꯁ꯭ꯔꯤ ꯄꯤꯗꯨꯅ ꯏꯀꯥꯏ ꯈꯨꯝꯅꯈ꯭ꯔꯦ꯫ ꯍꯧꯖꯤꯛ ꯗꯦꯅꯤ ꯁꯤꯛꯀꯤꯝꯗ ꯂꯩꯔꯤ ꯑꯃꯗꯤ ꯃꯐꯝ ꯑꯁꯤꯗ ꯃꯍꯥꯛꯀꯤ ꯕꯤꯌꯔ ꯀꯝꯄꯅꯤ ꯃꯦꯅꯦꯖ ꯇꯧꯔꯤ꯫ ꯑꯦꯟꯗ꯭ꯔꯤꯌꯥ ꯀꯦꯚꯤꯆꯨꯁꯥ꯫ ꯑꯦꯟꯗ꯭ꯔꯤꯌꯥ ꯅꯥꯒꯥꯂꯦꯟꯒꯤ ꯃꯣꯗꯦꯜꯅꯤ꯫ ꯑꯦꯟꯗ꯭ꯔꯤꯌꯥ ꯕꯥꯏ ꯄ꯭ꯔꯣꯐꯦꯁꯟ ꯃꯣꯗꯦꯜ ꯑꯃꯅꯤ꯫ ꯃꯍꯥꯛꯅ ꯆꯍꯤ 15ꯗꯒꯤ ꯃꯣꯗꯦꯂꯤꯡ ꯇꯧꯕ ꯍꯧꯈꯤ꯫ ꯑꯦꯟꯗ꯭ꯔꯤꯌꯥꯅ ꯁꯕ꯭ꯌꯁꯥꯆꯤ, ꯀꯦꯇ꯭ꯔꯤꯅꯥꯒꯤ ꯀꯦ-ꯕ꯭ꯌꯨꯇꯤꯒꯨꯝꯕ ꯚꯦꯟꯆꯔꯁꯤꯡꯗ ꯊꯕꯛ ꯇꯧꯈ꯭ꯔꯦ꯫ ꯑꯦꯟꯗ꯭ꯔꯤꯌꯥ ꯁꯣꯁꯤꯌꯦꯜ ꯃꯤꯗꯤꯌꯥꯗꯁꯨ ꯌꯥꯝꯅ ꯑꯦꯛꯇꯤꯚ ꯑꯣꯏ꯫ ꯃꯍꯥꯛꯀꯤ ꯏꯟꯁꯇꯥꯒ꯭ꯔꯥꯝꯗ ꯐꯣꯂꯣꯋꯔꯁ 132K ꯂꯩ꯫ ꯑꯦꯟꯗ꯭ꯔꯤꯌꯥꯅ ꯍꯟꯗꯛ ꯂꯥꯛꯈꯤꯕ ꯑꯌꯨꯁꯃꯥꯟ ꯈꯨꯔꯥꯅꯥꯒꯤ ꯐꯤꯜꯝ ꯑꯅꯦꯛꯇꯒꯤ ꯕꯣꯂꯤꯋꯨꯗ ꯗꯦꯕ꯭ꯌꯨ ꯇꯧꯈꯤ꯫ ꯄꯇ꯭ꯔꯂꯦꯈꯥ꯫ ꯄꯇ꯭ꯔꯂꯦꯈꯥ ꯁꯤꯂꯣꯡꯗꯒꯤꯅꯤ꯫ ꯃꯍꯥꯛ ꯐꯦꯃꯁ ꯑꯦꯛꯇꯔ ꯔꯥꯖꯀꯨꯃꯥꯔ ꯔꯥꯎꯒꯤ ꯋꯥꯏꯐꯅꯤ꯫ ꯃꯍꯥꯛꯅ ꯐꯤꯜꯝ ꯁꯤꯇꯤ ꯂꯥꯏꯠ ꯑꯃꯗꯤ ꯂꯚ ꯒꯦꯝꯁꯇ ꯑꯦꯛ ꯇꯧꯈꯤ꯫ ꯃꯁꯤꯗ ꯃꯍꯥꯛꯀꯤ ꯑꯦꯛꯇꯤꯡꯒꯤꯗꯃꯛ ꯌꯥꯝꯅ ꯊꯥꯒꯠꯅꯈꯤ꯫ ꯍꯧꯖꯤꯛ ꯄꯇ꯭ꯔꯂꯦꯈꯥꯒꯤ ꯅꯥꯛꯇ ꯐꯤꯜꯝ ꯑꯍꯨꯝꯒꯤ ꯄ꯭ꯔꯣꯖꯦꯛ ꯂꯩꯔꯤ, ꯃꯁꯤꯗ ꯃꯍꯥꯛ ꯕꯤꯖꯤ ꯑꯣꯏꯔꯤ꯫ ꯆꯨꯝ ꯗꯔꯥꯡ꯫ ꯆꯨꯝ ꯑꯔꯨꯅꯥꯆꯜ ꯄ꯭ꯔꯗꯦꯁꯇꯒꯤꯅꯤ꯫ ꯃꯍꯥꯛꯀꯤ ꯀꯔꯤꯌꯔꯒꯤ ꯍꯧꯔꯛꯄꯗ ꯃꯣꯗꯦꯂꯤꯡꯗꯒꯤ ꯍꯧꯔꯛꯈꯤ꯫ ꯆꯨꯝꯅ ꯆꯍꯤ ꯑꯁꯤꯗ ꯔꯤꯂꯤꯖ ꯇꯧꯈꯤꯕ ꯐꯤꯜꯝ ꯕꯙꯥꯏ ꯗꯣꯗꯒꯤ ꯃꯍꯥꯛꯀꯤ ꯑꯦꯛꯇꯤꯡ ꯀꯔꯤꯌꯔ ꯍꯧꯈꯤ꯫ ꯐꯤꯜꯝ ꯑꯁꯤ ꯍꯣꯃꯣꯁꯦꯛꯁꯨꯑꯦꯂꯤꯇꯤꯗ ꯕꯦꯁ ꯑꯣꯏ꯫ ꯃꯁꯤꯗ ꯆꯨꯝ ꯗꯔꯥꯡꯅ ꯚꯨꯃꯤ ꯄꯦꯗꯅꯦꯀꯔꯒꯤ ꯄꯥꯔꯠꯅꯔꯒꯤ ꯔꯣꯜ ꯂꯧꯈꯤ꯫ ꯆꯨꯝꯒꯤ ꯏꯟꯁꯇꯥꯒ꯭ꯔꯥꯝꯗ ꯐꯣꯂꯣꯋꯔꯁ 105K ꯂꯩ꯫ ꯑꯥꯗꯤꯜ ꯍꯨꯁꯦꯟ꯫ ꯕꯣꯂꯤꯋꯨꯗꯇ ꯑꯥꯗꯤꯜꯅ ꯕꯪꯒꯥꯂꯤ ꯐꯤꯜꯝ ꯏꯇꯤ ꯁ꯭ꯔꯤꯀꯥꯟꯇꯥꯗꯒꯤ ꯑꯦꯛꯇꯤꯡ ꯗꯦꯕ꯭ꯌꯨ ꯇꯧꯈꯤ꯫ ꯐꯤꯜꯝ ꯑꯁꯤꯗ ꯑꯥꯗꯤꯜꯒꯤ ꯑꯣꯄꯣꯖꯤꯠ ꯁꯣꯍꯥ ꯑꯂꯤ ꯈꯥꯟ ꯑꯣꯏꯔꯝꯃꯤ꯫ ꯃꯁꯤꯒꯤ ꯃꯇꯨꯡꯗ 2009ꯗ ꯂꯥꯛꯈꯤꯕ ꯐꯤꯜꯝ ꯀꯃꯤꯅꯦꯗꯒꯤ ꯃꯍꯥꯛꯀꯤ ꯕꯣꯂꯤꯋꯨꯗꯇ ꯑꯦꯟꯇ꯭ꯔꯤ ꯇꯧꯈꯤ꯫ ꯐꯤꯜꯝ ꯑꯁꯤꯗ ꯑꯥꯗꯤꯜꯅ ꯀꯦꯃꯤꯑꯣ ꯔꯣꯜ ꯂꯧꯈꯤ꯫ ꯑꯥꯗꯤꯜ ꯂꯥꯏꯐ ꯑꯣꯐ ꯄꯥꯏ ꯑꯃꯗꯤ ꯏꯪꯂꯤꯁ ꯋꯤꯡꯂꯤꯁꯀꯨꯝꯕ ꯐꯤꯜꯝꯁꯤꯡꯗ ꯎꯕ ꯐꯪꯈ꯭ꯔꯦ꯫ ꯑꯥꯗꯤꯜ ꯑꯁꯥꯝꯒꯤ ꯒꯣꯜꯄꯥꯔꯥꯗꯒꯤꯅꯤ꯫ ꯃꯍꯥꯛꯅ ꯆꯍꯤ 18ꯗ ꯃꯍꯥꯛꯀꯤ ꯌꯨꯝ ꯊꯥꯗꯣꯛꯈꯤ꯫ ꯑꯥꯗꯤꯜꯅ ꯑꯦꯛꯇꯤꯡꯒ ꯂꯣꯏꯅꯅ ꯁ꯭ꯇꯦꯟꯗ ꯑꯞ ꯀꯣꯃꯦꯗꯤꯌꯟꯒꯤ ꯊꯕꯛꯁꯨ ꯇꯧꯈꯤ꯫ ꯂꯤꯟ ꯂꯥꯏꯁ꯭ꯔꯝ꯫ ꯂꯤꯟ ꯏꯟꯗꯤꯌꯟ ꯃꯣꯗꯦꯜ, ꯑꯦꯛꯇ꯭ꯔꯦꯁ ꯑꯃꯗꯤ ꯕꯤꯖꯤꯅꯦꯁ ꯋꯨꯃꯟꯁꯨꯅꯤ꯫ ꯃꯍꯥꯛ ꯃꯅꯤꯄꯨꯔꯗꯒꯤꯅꯤ꯫ ꯂꯤꯟꯅ ꯐꯤꯜꯝ ꯃꯦꯔꯤ ꯀꯣꯝꯒꯤ ꯂꯤꯗ ꯔꯣꯜꯒꯤꯗꯃꯛ ꯑꯣꯗꯤꯁꯟ ꯄꯤꯔꯝꯃꯤ, ꯑꯗꯨꯕꯨ ꯔꯣꯜ ꯑꯁꯤ ꯄ꯭ꯔꯤꯌꯥꯡꯀꯥ ꯆꯣꯄ꯭ꯔꯥꯗ ꯑꯣꯐꯔ ꯇꯧꯈꯤ ꯑꯃꯗꯤ ꯐꯤꯜꯝ ꯑꯁꯤꯗ ꯂꯤꯟꯅ ꯃꯦꯔꯤ ꯀꯣꯝꯒꯤ ꯐ꯭ꯔꯦꯟꯒꯤ ꯔꯣꯜ ꯂꯧꯈꯤ꯫ ꯂꯤꯟꯅ ꯐꯤꯜꯝ ꯑꯣꯝ ꯁꯥꯟꯇꯤ ꯑꯣꯝꯗꯒꯤ ꯑꯦꯛꯇꯤꯡ ꯗꯦꯕ꯭ꯌꯨ ꯇꯧꯈꯤ꯫ ꯃꯁꯤꯒꯤ ꯃꯇꯨꯡꯗ ꯔꯪꯒꯨꯟ ꯑꯃꯗꯤ ꯎꯃꯔꯤꯌꯥꯒꯨꯝꯕ ꯐꯤꯜꯝꯗ ꯎꯕ ꯐꯪꯈꯤ꯫ ꯕꯤꯖꯧ ꯊꯥꯡꯖꯝ꯫ ꯕꯤꯖꯧ ꯈꯨꯔꯥꯏ ꯊꯥꯡꯖꯝ ꯂꯩꯀꯥꯏ, ꯏꯝꯐꯥꯜꯗꯒꯤꯅꯤ꯫ ꯃꯍꯥꯛ ꯃꯜꯇꯤ ꯗꯥꯏꯃꯦꯟꯁꯅꯦꯜ ꯑꯥꯔꯇꯤꯁ ꯑꯃꯅꯤ꯫ ꯕꯤꯖꯧ ꯕꯥꯏ ꯄ꯭ꯔꯣꯐꯦꯁꯟ ꯑꯦꯛꯇꯔ, ꯁꯤꯡꯒꯔ ꯑꯃꯗꯤ ꯑꯥꯔꯠ ꯗꯥꯏꯔꯦꯛꯇꯔ, ꯁꯦꯐ ꯑꯃꯗꯤ ꯑꯦꯟꯇꯔꯄ꯭ꯔꯦꯅꯔꯅꯤ꯫ ꯃꯌꯥꯝꯅ ꯌꯨꯇ꯭ꯌꯨꯕꯀꯤ ꯐꯦꯃꯁ ꯁꯤꯔꯤꯁ ꯑꯦꯁꯄꯤꯔꯦꯟꯁ ꯌꯦꯡꯕꯤꯔꯝꯒꯅꯤ, ꯃꯗꯨꯗ ꯕꯤꯖꯧꯕꯨ ꯁꯣꯏꯗꯅ ꯎꯔꯝꯒꯅꯤ꯫ ꯕꯤꯖꯧꯅ ꯖꯥꯃꯨꯟ, ꯄꯦꯅꯥꯜꯇꯤ, 1962, ꯗ ꯋꯥꯔ ꯏꯟ ꯗ ꯍꯤꯜꯁꯇꯁꯨ ꯊꯕꯛ ꯇꯧꯈ꯭ꯔꯦ꯫ ꯂꯣꯏꯅꯅ ꯃꯦꯔꯤ ꯀꯣꯝ ꯑꯃꯗꯤ ꯁꯤꯋꯥꯏꯗꯁꯨ ꯊꯕꯛ ꯇꯧꯈ꯭ꯔꯦ꯫ ꯃꯍꯥꯛ 2011ꯗ ꯂꯥꯛꯈꯤꯕ reality cooking competition master chef India 2ꯗ north ꯏꯁꯇꯒꯤ ꯑꯃꯠꯇ ꯉꯥꯏꯔꯕ ꯀꯝꯄꯤꯇꯤꯇꯔ ꯑꯣꯏꯈꯤ꯫ ꯁꯣ ꯑꯁꯤꯗ ꯃꯍꯥꯛ ꯇꯣꯞ 50ꯒꯤ ꯃꯅꯨꯡ ꯆꯟꯈꯤ꯫ ꯃꯥꯏꯔꯦꯝꯕꯝ ꯔꯣꯅꯥꯜꯗꯣ ꯁꯤꯡ꯫ ꯃꯅꯤꯄꯨꯔꯒꯤ ꯃꯣꯏꯔꯥꯡꯗ ꯄꯣꯛꯈꯤꯕꯤ ꯃꯥꯏꯔꯦꯝꯕꯝ ꯔꯣꯅꯥꯜꯗꯣ ꯅꯣꯔꯠ ꯏꯁꯇ ꯅꯠꯇꯅ ꯇ꯭ꯔꯥꯟꯁꯖꯦꯟꯗꯔ ꯀꯝꯃꯨꯅꯤꯇꯤꯒꯁꯨ ꯔꯤꯄ꯭ꯔꯖꯦꯟꯠ ꯇꯧꯔꯤ꯫ ꯔꯣꯅꯥꯜꯗꯣꯅ ꯋꯦꯕ ꯁꯤꯔꯤꯁ ꯄꯥꯇꯥꯜ ꯂꯣꯛꯇꯒꯤ ꯑꯦꯛꯇꯤꯡ ꯗꯦꯕ꯭ꯌꯨ ꯇꯧꯈꯤ꯫ ꯁꯤꯔꯤꯁ ꯑꯁꯤꯗ ꯃꯍꯥꯛꯅ ꯆꯤꯅꯤ ꯇ꯭ꯔꯥꯟꯁꯖꯦꯟꯗꯔ ꯅꯨꯄꯤ ꯑꯃꯒꯤ ꯔꯣꯜ ꯄ꯭ꯂꯦ ꯇꯧꯈꯤ꯫ ꯃꯁꯤꯒꯤ ꯃꯇꯦꯡꯅ ꯃꯍꯥꯛꯅ ꯁꯃꯥꯖꯗ ꯇ꯭ꯔꯥꯟꯁꯖꯦꯟꯗꯔꯁꯤꯡꯗ ꯊꯦꯡꯅꯕ ꯄ꯭ꯔꯣꯕ꯭ꯂꯦꯝꯁꯤꯡꯕꯨ ꯃꯌꯥꯝꯒꯤ ꯃꯥꯡꯗ ꯎꯠꯈꯤ꯫ ꯗꯤꯄꯥꯅꯤꯇꯥ ꯁꯔꯃ꯫ ꯗꯤꯄꯥꯅꯤꯇꯥ ꯑꯁꯝꯗꯒꯤꯅꯤ꯫ ꯗꯤꯄꯥꯅꯤꯇꯥ 1998ꯇ ꯃꯤꯁ ꯏꯟꯗꯤꯌꯥ ꯀꯟꯇꯦꯁꯠꯀꯤ ꯐꯥꯏꯅꯦꯜ ꯐꯥꯏꯚꯇ ꯂꯥꯛꯇꯨꯅ ꯂꯥꯏꯝꯂꯥꯏꯠꯇ ꯂꯥꯛꯈꯤ꯫ ꯃꯍꯥꯛꯅ ꯂꯦꯗꯤꯁ ꯚꯔꯁꯦꯁ ꯔꯤꯀꯤ ꯕꯍꯜ, ꯄꯤꯖꯥꯒꯨꯝꯕ ꯕꯣꯂꯤꯋꯨꯗꯀꯤ ꯐꯤꯜꯝ ꯀꯌꯥꯗ ꯊꯕꯛ ꯇꯧꯈꯤ꯫ ꯗꯤꯄꯥꯅꯤꯇꯥ MTVꯒꯤ ꯁꯣ ꯂꯥꯏꯐ ꯅꯍꯤ ꯍꯦ ꯂꯗ꯭ꯗꯨꯗ ꯂꯤꯗ ꯔꯣꯜ ꯀꯨꯝꯈ꯭ꯔꯦ꯫ ꯂꯣꯏꯅꯅ ꯗꯤꯄꯥꯅꯤꯇꯥꯅ ꯄꯣꯄꯨꯂꯔ ꯕ꯭ꯔꯥꯟꯁ ꯀꯌꯥꯒꯤ ꯔꯦꯝꯞ ꯋꯥꯛꯁꯨ ꯇꯧꯈ꯭ꯔꯦ꯫ ꯒꯤꯇꯥꯟꯖꯂꯤ ꯊꯥꯄꯥ꯫ ꯒꯤꯇꯥꯟꯖꯂꯤ ꯁꯤꯛꯀꯤꯝꯗꯒꯤꯅꯤ꯫ ꯃꯍꯥꯛꯅ ꯀꯦꯔꯤꯌꯔꯒꯤ ꯍꯧꯔꯛꯄꯗ ꯃꯣꯗꯦꯂꯤꯡꯗꯒꯤ ꯍꯧꯈꯤ꯫ ꯒꯤꯇꯥꯟꯖꯂꯤ ꯅꯦꯁꯅꯦꯜ ꯑꯦꯋꯥꯔꯗ ꯑꯦꯛꯇ꯭ꯔꯦꯁ ꯑꯃꯅꯤ꯫ ꯃꯍꯥꯛ ꯐꯤꯜꯝ ꯂꯥꯌꯔꯁ ꯗꯥꯏꯁꯇ ꯒ꯭ꯔꯦꯠ ꯑꯦꯛꯇꯤꯡꯒꯤꯗꯃꯛ 2013ꯗ ꯅꯦꯁꯅꯦꯜ ꯑꯦꯋꯥꯔꯗ ꯐꯪꯈ꯭ꯔꯦ꯫ ꯃꯍꯥꯛꯅ ꯐꯤꯜꯝ ꯇꯤꯅꯥꯒꯤ ꯆꯥꯕꯤꯗꯒꯤ ꯕꯣꯂꯤꯋꯨꯗ ꯗꯦꯕ꯭ꯌꯨ ꯇꯧꯈꯤ꯫ ꯃꯁꯤꯒꯤ ꯃꯇꯨꯡꯗ ꯃꯍꯥꯛꯅ ꯐꯤꯜꯝ ꯇ꯭ꯔꯦꯞ ꯑꯃꯗꯤ ꯕꯥꯏꯑꯣꯁꯀꯣꯞ ꯋꯥꯂꯥꯗꯁꯨ ꯊꯕꯛ ꯇꯧꯈꯤ꯫ Subscribe now and press the bell icon. Never miss an update.